ꯑꯗꯨ ꯏꯇꯥꯎꯗꯒꯤ ꯏꯁꯩ ꯑꯃꯇꯪ ꯁꯛꯑꯣ ꯐꯖꯅ. ꯏꯇꯥꯎꯗꯒꯤ ꯑꯩ ꯇꯧꯔꯛꯀꯦꯁꯦ. ꯌꯥꯔꯕꯣ? ꯍꯧꯔꯒꯦ. ꯑꯣꯀꯦ. ꯎꯅꯔꯔꯦ ꯎꯅꯔꯔꯦ ꯅꯪ ꯑꯩ ꯃꯄꯣꯛꯇ ꯏꯟꯁꯤꯟ ꯌꯥꯏ. ꯊꯨꯡꯅꯍꯜꯂꯦ ꯅꯨꯡꯁꯤꯅꯧ ꯍꯥꯏꯅ ꯊꯃꯣꯏꯅ ꯈꯟꯖꯩ ꯅꯪꯁꯦ ꯋꯥ. ꯍꯤꯡꯂꯝꯕꯅꯤ ꯌꯥꯖꯕꯅꯤ ꯑꯩꯅ ꯅꯪꯕꯨ ꯑꯩꯒꯤ ꯑꯣꯏꯖꯕ ꯊꯦꯡꯅꯔꯔꯦ ꯎꯅꯔꯔꯦ ꯅꯪ ꯑꯩ ꯃꯄꯣꯛꯇ ꯏꯟꯁꯤꯟꯕꯤꯔꯦ ꯊꯨꯡꯅꯍꯜꯂꯦ ꯅꯨꯡꯁꯤꯅꯧ ꯍꯥꯏꯅ ꯉꯥꯜꯂꯔꯣ ꯑꯩꯒꯤ ꯃꯥꯡꯗ ꯁꯅꯥ ꯃꯆꯨꯒꯨꯝ ꯃꯆꯨ ꯂꯪꯅ ꯊꯥꯗꯣꯛꯂꯣꯏ ꯑꯩꯒꯤ ꯊꯋꯥꯏꯅ ꯂꯩꯔꯤꯉꯩ ꯄꯤꯒꯅꯤ ꯑꯩꯅ ꯅꯪꯉꯣꯟꯗ ꯅꯪꯒꯤ ꯑꯄꯥꯝꯕ ꯊꯦꯡꯅꯔꯔꯦ ꯎꯅꯔꯔꯦ ꯅꯪ ꯑꯩ ꯃꯄꯣꯛꯇ ꯏꯟꯁꯤꯟꯕꯤꯔꯦ ꯊꯨꯡꯅꯍꯜꯂꯦ ꯅꯨꯡꯁꯤꯅꯧ ꯍꯥꯏꯅ ꯃꯥꯏꯊꯣꯡꯗꯣ ꯅꯣꯛꯂꯣ ꯊꯃꯣꯏꯅ ꯄꯦꯟꯒꯦ ꯅꯪꯒꯤ ꯃꯤꯅꯣꯛ ꯈꯨꯗꯤꯡ ꯑꯩꯒꯤ ꯑꯣꯏꯖꯒꯦ 이낙다 레이요 랭다 레이요 ꯑꯋꯥ ꯅꯨꯡꯉꯥꯏ ꯄꯨꯝꯕ ꯅꯪꯅ ꯀꯥꯎꯍꯜꯂꯤ ꯊꯥꯗꯣꯛꯂꯣꯏ ꯑꯩꯒꯤ ꯊꯋꯥꯏꯅ ꯂꯩꯔꯤꯉꯩ ꯄꯤꯒꯅꯤ ꯑꯩꯅ ꯅꯪꯉꯣꯟꯗ ꯅꯪꯒꯤ ꯑꯄꯥꯝꯕ ꯊꯦꯡꯅꯔꯔꯦ ꯎꯅꯔꯔꯦ ꯅꯪ ꯑꯩ 인신비례 통나할래 농시나오 하이나 야르고 ꯌꯥꯔꯦ ꯃꯊꯪ ꯔꯦꯞ ꯇꯧꯔꯣ. ꯄꯥꯝꯖꯅ ꯈꯟꯖꯕ ꯂꯩꯔꯥꯡꯅꯤ ꯈꯪꯍꯧꯗ ꯏꯉꯥꯒꯤ ꯅꯣꯡꯂꯩꯅ ꯊꯃꯣꯏꯗ ꯁꯥꯠꯆꯔꯝꯕꯤ ꯂꯩꯔꯥꯡ ꯅꯪꯕꯨ ꯅꯨꯡꯁꯤꯅ ꯆꯦꯠꯅ ꯊꯝꯖꯔꯝꯕꯤ ꯅꯪꯅ ꯊꯝꯂꯝꯂꯦ ꯄꯤꯗꯥꯒꯤ ꯃꯩꯔꯤ ꯃꯩ ꯍꯧꯔꯛꯂꯦ ꯆꯥꯛꯂꯛꯂꯦ ꯊꯃꯣꯏꯗ ꯉꯁꯤꯗꯤ ꯈꯜꯂꯅꯨ ꯃꯥꯒꯤ ꯋꯥꯈꯜ ꯈꯜꯂꯨꯕꯩ ꯀꯥꯟꯅꯕ ꯂꯩꯔꯣꯏ ꯃꯤꯊꯤꯅ ꯋꯥꯍꯜꯂꯤꯕ ꯃꯤꯊꯤꯅ ꯑꯣꯠꯄꯤꯔꯤꯕ ꯇꯧꯉꯝꯕꯤ ꯃꯥꯕꯨ ꯅꯤꯡꯁꯤꯡꯂꯦ ꯀꯩ ꯀꯥꯟꯅꯕ ꯐꯪꯅꯤ ꯅꯪ ꯍꯣꯠꯅꯕꯗ ꯀꯜꯂꯣ ꯃꯇꯤꯛ ꯆꯥꯅꯕꯗ ꯍꯣꯠꯅꯧ ꯃꯇꯤꯛꯄꯨ ꯆꯥꯔꯕꯗꯤ ꯃꯉꯣꯟꯗꯒꯤ ꯍꯦꯟꯕꯤ ꯀꯌꯥꯅ ꯅꯪꯒꯤ ꯇꯨꯡꯗ ꯂꯦꯞꯂꯛꯀꯅꯤ ꯅꯪꯒꯤ ꯇꯨꯡꯗ ꯂꯥꯛꯅꯤ ꯀꯥꯎꯅꯣ ꯂꯝꯗꯝꯁꯦ ꯆꯥꯎꯕꯅꯦ ꯃꯉꯣꯟꯗꯒꯤ ꯍꯦꯟꯕꯤ ꯅꯪꯕꯨ ꯅꯨꯡꯁꯤꯕ ꯃꯥꯒꯤꯗꯃꯛ ꯅꯪꯅ ꯂꯦꯞꯄꯤꯌꯨ ꯄꯤꯔꯥꯡꯅ ꯆꯣꯠꯂꯕ 이미지나 그나수 우라트레 낭나타나 까이늘수 야래 칼리바 난기 터모이 그리기노 낭부 까우벙음드리바 아이나 ꯌꯥꯏ. ꯑꯗꯣ ꯃꯊꯪꯁꯦ ꯑꯩꯈꯣꯏꯒꯤ ꯑꯔꯤꯕ ꯍꯥꯏꯇꯥꯔꯦ ꯏꯁꯩ ꯗꯤꯅꯦꯁꯀꯤ ꯏꯁꯩꯗꯒꯤ ꯂꯧꯈꯠꯂꯒ दिनेश अरे वैसे दिनेश की तौसरा थपलेगा हो थपलेगा नुंसीबा हेली तमलगा निंगसिंबा हेली थपलेगा नुंसीबा हेली
Nungsibi nange nungsiಗೆ langlana singsinbire aipo nungsibi nange nungsiಗೆ langlana punsinbire aipo ningsinglakpada ꯑꯩꯈꯣꯏꯅꯤꯒꯤ ꯋꯥꯔꯤ ꯑꯩꯈꯣꯏ वाह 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 Iwari ho alle kaubagum nungsibi saktam tajai thawaina nahaki khuding haple thap nungsiba heli tamle tamlaga ningsingba heli मेरा गिथाबल मिंगलवथानिल हियांगगे पूर्णिमा हेंदे तादे नहकी सक्तम नहकी सक्तम खल्ले कौबगुम नुंसीबी सक्तम याई याब्रो याई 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 ते तो थोड़ा सा प्यार रहा यारनी मसी हयेंग ꯑꯩꯒꯤ ꯆꯦꯅꯦꯜꯗ ꯏꯁꯩꯁꯤ ꯇꯥꯕ ꯐꯪꯕꯤꯔꯅꯤ अतई रे तार करो ꯍꯥ तार करो ꯇꯧꯖꯤꯜꯂꯣ ꯍꯌꯦꯡ ꯆꯦꯅꯦꯜꯗ ꯑꯗꯨꯝ ꯂꯥꯛꯑꯗꯝꯅꯤ ꯀꯩꯅꯣ ꯑꯅꯧꯕꯗ ꯍꯥꯏꯇꯥꯔꯦꯅꯦ ꯑꯅꯧꯕ ꯀꯩꯅꯣꯒꯤ ꯂꯩꯕꯅꯦ मणिपुर ꯃꯅꯤꯄꯨꯔꯒꯤ ꯍꯥꯏꯇꯥꯔꯦ करम्बनो ꯃꯅꯤꯄꯨꯔꯒꯤ मणिपुर के ꯍꯣꯏꯅꯦ ꯑꯅꯧꯕꯗ मणिपुर के अनौबसे थेंगे ꯃꯅꯤꯄꯨꯔꯒꯤ ꯑꯅꯧꯕꯁꯦ ꯑꯇꯩ ꯀꯩꯝ ꯅꯠꯇꯦꯁꯦ कम्बा ꯈꯥꯕꯒꯤ ꯄꯥꯝꯖ ꯀꯔꯤ ꯈꯥꯕꯅ ꯑꯦꯛ ꯇꯧꯕꯅꯤꯅ ꯄꯥꯝꯖꯔꯨꯔꯦ ꯍꯥꯏꯕ खंगने ताद्री ꯅꯪꯒ ꯇꯥꯗꯕꯩꯅꯦ ꯑꯩꯈꯣꯏ ꯀꯩꯅꯣꯒꯤꯗꯣ ꯌꯥꯔꯦ ꯇꯧꯔꯒ मणिपुर के ताद्री ꯀꯃꯥꯏꯅ ꯇꯧꯔꯣ ꯑꯉꯧꯕ ꯀꯩꯅꯣꯗꯣ ꯉꯧꯕ ꯁꯦꯕꯥꯡ ꯈꯨꯗꯤꯡ ꯍꯜꯂꯛꯈꯣ ꯑꯃꯨꯛꯇꯪ ꯇꯧꯕꯗꯣ मणिपुर की एजे मसलाम सकदा ꯑꯦꯖꯦ ꯃꯩꯁꯅꯥꯝ ꯁꯛꯄꯗꯣ ꯑꯩ ꯁꯥꯌꯧ ꯃꯇꯦꯛꯅꯣ ꯑꯩ ꯏꯁꯩ ꯍꯜꯂꯛꯈꯣ ꯑꯃꯨꯛꯇꯪꯅ ꯇꯧꯕꯒꯤ ꯏꯁꯩꯗꯣ खंगेने ꯑꯗꯨꯗꯣ होरा के ओके रेडी हाँ Hellude aire asumna hoirakane virana maire khalle aire asumna hoirakane virana maire nahakyaudrabada ले nơi tôm tơ mây chắc sẽ khangduna ning sing la le matam do ibu kayara kanjaki ba pena hꯧꯈ꯭ꯔꯕ ꯃꯇꯝꯗꯣ ꯑꯩꯕꯨ ꯀꯌꯥꯗ ꯈꯟꯖꯈꯤꯕ ꯍꯜꯂꯛꯈꯣ ꯑꯃꯨꯛꯇꯪ ꯏꯔꯥꯜꯁꯦ ꯌꯥꯁꯦ 이럴세 야채 ꯃꯈꯣꯡ ꯆꯠꯂꯤ ꯑꯩꯅ
Thì nung sige khunggul Batong kurin chakli ay na Thì nung khunggul Nang trabo Mofam asa Ihang hinhiri Oh hai kiba ꯋꯥꯍꯩꯁꯤꯡꯗꯣ ꯅꯤꯡꯁꯤꯡꯗꯨꯅ ꯂꯩꯔꯦ ꯉꯁꯤꯁꯨ ꯅꯤꯜꯂꯦ ꯅꯪꯒꯤ ꯈꯣꯡꯊꯥꯡꯅ ꯇꯥꯅꯤꯡꯁꯤ ꯈꯣꯟꯖꯦꯜ ꯐꯪꯗꯔꯦ ꯍꯧꯈ꯭ꯔꯕ ꯋꯥꯔꯤꯗꯨꯒꯤ Lili ayani ngamna Piram ko Chaina Thamoy ta Iragini Harahuna Luragi Itu kata itu tahu dah camen kan Itu kan ni. mi haningnaba ꯒꯦꯂꯔꯒꯤ ꯏꯁꯩ ꯑꯃ ꯂꯩꯗꯥꯏꯅꯦ ꯕꯣꯅꯤꯅ ꯁꯛꯄꯗꯣ ꯍꯦꯛ ꯇꯧꯕꯗꯣ ꯀꯔꯤꯗꯒꯤ ꯍꯧꯔꯛꯈꯤꯕꯅꯣ ꯅꯨꯡꯁꯤ ꯅꯨꯡꯁꯤꯕ ꯂꯝꯂꯥꯟꯕꯤ ꯅꯪꯒꯤ ꯎꯔꯨꯕꯗꯒꯤ ꯇꯧꯕꯗꯣ ꯐꯖꯅ ꯇꯧꯀꯣ ꯍꯥ ꯑꯗꯨ ꯁꯛꯄ ꯍꯥꯏꯕ ꯍꯣꯏꯅꯦ ꯂꯝꯂꯥꯟꯕꯤ ꯅꯪꯕꯨ ꯎꯔꯨꯕꯗꯒꯤ ꯇꯧꯕꯗꯣ ꯍꯣꯏꯅꯦ ꯄꯣꯊꯥꯐꯝ ꯈꯪꯗ꯭ꯔꯦ ꯑꯩꯒꯤ ꯋꯥꯈꯜꯁꯤ ꯃꯁꯤꯕꯨ ꯅꯨꯡꯁꯤꯕꯒꯤ ꯍꯧꯅꯁꯥꯔ ꯃꯁꯤꯕꯨ ꯊꯃꯣꯏꯗ ꯍꯥꯏꯕ ꯍꯣꯏꯅꯦ ꯍꯧꯔꯣꯅꯦ ꯐꯖꯅ ꯇꯧ ꯍꯌꯦꯡ ꯆꯦꯅꯦꯜꯁꯤ ꯑꯗꯨꯝ ꯂꯥꯛꯑꯗꯕꯅꯤ ꯅꯪ ꯀꯔꯤꯗꯒꯤ ꯍꯧꯔꯛꯈꯤꯕꯅꯣ ꯅꯨꯡꯁꯤꯕ ꯂꯝꯂꯥꯟꯕꯤ ꯅꯪꯕꯨ ꯎꯔꯨꯔꯒ ꯃꯁꯤꯕꯨ ꯅꯨꯡꯁꯤꯕꯒꯤ ꯍꯧꯅꯁꯥꯔ ꯊꯃꯣꯏꯗ ꯐꯥꯎꯔꯛꯂꯤꯕ ꯅꯨꯡꯁꯤꯕꯁꯦ ꯀꯥꯎꯍꯟꯕꯤꯅꯨ ꯍꯛꯆꯥꯡꯒ ꯊꯋꯥꯏꯒ ꯈꯥꯏꯅꯗ꯭ꯔꯤꯐꯥꯎ ꯀꯥꯎꯍꯟꯕꯤꯅꯨ ꯍꯛꯆꯥꯡꯒ ꯊꯋꯥꯏꯒ ꯈꯥꯏꯅꯗ꯭ꯔꯤꯐꯥꯎ ꯂꯥꯜꯅ ꯂꯥꯜꯅ ꯅꯔ ꯅꯔꯅ ꯂꯥꯜꯅ ꯂꯥꯜꯅ ꯅꯔ ꯅꯔꯅ ꯂꯥꯜꯅ ꯂꯥꯜꯅ ꯅꯔ ꯂꯔ ꯂ ꯂꯥꯜꯅ ꯂꯥꯜꯅ ꯅꯔ ꯅꯔꯅ ꯑꯕꯜ ꯃꯉꯥꯜꯒꯤ ꯄꯨꯛꯅꯤꯡ ꯍꯨꯔꯕ ꯆꯥꯃꯗꯒꯤ ꯍꯦꯟꯕꯤꯅꯤ ꯀꯣꯏꯊꯨꯝꯅꯔꯕ ꯅꯪꯒꯤ ꯋꯥꯉꯥꯡ ꯀꯣꯀꯤꯟꯒꯤ ꯅꯨꯡꯁꯤꯔꯕ ꯈꯣꯟꯖꯦꯜ ꯆꯥꯃꯗꯒꯤ ꯍꯦꯟꯕꯤꯅꯤ ꯅꯪꯒꯤ ꯃꯦꯡꯂꯕ ꯃꯥꯏꯊꯣꯡ ꯍꯣ ꯄꯨꯛꯅꯤꯡ ꯀꯔꯝꯅ ꯄꯣꯊꯥꯁꯤꯒꯦ ꯅꯪꯕꯨ ꯅꯨꯡꯁꯤꯔꯨꯕ ꯑꯩꯒꯤ ꯃꯪꯂꯥꯟꯁꯦ ꯊꯃꯣꯏ ꯀꯔꯝꯅ ꯄꯣꯊꯥꯁꯤꯒꯦ ꯅꯪꯕꯨ ꯅꯨꯡꯁꯤꯔꯨꯕ ꯑꯩꯒꯤ ꯃꯪꯂꯥꯟꯁꯦ ꯅꯣꯡꯗꯝꯕ ꯅꯪꯅ ꯑꯩꯕꯨ ꯉꯥꯎꯍꯟꯒꯦ ꯈꯜꯂꯕꯔꯥ ꯄꯨꯛꯅꯤꯡ ꯀꯔꯝꯅ ꯄꯣꯊꯥꯁꯤꯒꯦ ꯅꯪꯅ ꯑꯩꯒꯤ ꯅꯨꯡꯁꯤꯕꯕꯨ ꯈꯪꯕꯤꯗ꯭ꯔꯕꯁꯨ ꯂꯦꯡꯂꯤ ꯄꯥꯜꯂꯤꯕ ꯄꯨꯝꯅꯃꯛꯅ ꯁꯥꯈꯤ ꯑꯣꯏꯅ ꯂꯩꯍꯧꯔꯁꯅꯨ ꯃꯇꯝ ꯄꯨꯝꯕꯗ ꯂꯩꯍꯧꯔꯁꯅꯨ ꯃꯇꯝ ꯄꯨꯝꯕꯗ ꯀꯔꯤꯗꯒꯤ ꯍꯧꯔꯛꯈꯤꯕꯅꯣ ꯅꯨꯡꯁꯤꯕ ꯂꯝꯂꯥꯟꯕꯤ ꯅꯪꯕꯨ ꯎꯔꯨꯔꯒ ꯄꯣꯊꯥꯐꯝ ꯈꯪꯗ꯭ꯔꯦ ꯑꯩꯒꯤ ꯋꯥꯈꯜ ꯃꯁꯤꯕꯨ ꯅꯨꯡꯁꯤꯕꯒꯤ ꯍꯧꯅꯁꯥꯔ ꯊꯃꯣꯏꯗ ꯐꯥꯎꯔꯛꯂꯤꯕ ꯅꯨꯡꯁꯤꯕꯁꯦ ꯀꯥꯎꯍꯟꯕꯤꯅꯨ ꯏꯇꯥꯎꯒ ꯑꯩꯒ ꯈꯥꯏꯅꯗ꯭ꯔꯤꯐꯥꯎ ꯌꯥꯏ ꯑꯗꯨꯒ ꯍꯤꯟꯗꯤꯁꯨ ꯑꯗꯨꯝ ꯃꯔꯛꯇ ꯍꯥꯞꯄ ꯌꯥꯏ ꯀꯩꯅꯣ ꯑꯁꯥꯃꯤꯁꯗꯤ ꯍꯩꯇ꯭ꯔꯣ ꯍꯩꯌꯦ ꯑꯁꯥꯃꯤꯁꯒ ꯍꯥꯞꯆꯤꯜꯂꯣ ꯀꯩꯅꯣ ꯑꯩꯒꯤꯁꯤꯗꯅꯦ
ꯃꯄꯥꯟꯂꯣꯝꯒꯤ ꯍꯤꯟꯗꯤ ꯇꯧꯔꯣ ꯃꯄꯥꯒꯤ ꯁꯕꯁꯀ꯭ꯔꯥꯏꯕꯔꯁꯨ ꯌꯥꯎꯕꯅꯦꯕ ꯗꯦꯜꯂꯤꯗꯒꯤ ꯃꯨꯝꯕꯥꯏꯗꯒꯤ ꯃꯣꯏꯁꯤ ꯌꯧꯅꯉꯥꯏꯒꯤ ꯑꯩꯈꯣꯏꯒꯤ ꯇꯦꯔꯦꯅꯥꯝꯒꯤ ꯐꯤꯂꯝꯒꯨꯝꯕ ꯑꯗꯒꯤ ꯑꯅꯧꯕ ꯍꯥꯏꯇꯥꯔꯦ ꯀꯩꯅꯣ ꯈꯤꯇꯪ ꯃꯌꯥꯝꯅ ꯄꯥꯝꯅꯕ ꯍꯥꯏꯇꯥꯔꯦ ꯍꯤꯟꯗꯤꯗ ꯌꯥꯝꯅ ꯂꯣꯏ ꯁꯛꯇꯁꯨ ꯃꯇꯦꯛ ꯈꯔ ꯋꯥꯅꯤ ꯁꯛꯇ꯭ꯔꯤꯉꯩꯗꯤ ꯍꯤꯟꯗꯤꯗꯣ ꯋꯥꯍꯩ ꯈꯔ ꯍꯥꯏꯌꯣ हिंदी की तौर है बा ꯍꯣꯏ हो रहा है हेलो गाइस मैं मणिपुर का रहने वाला हूँ आज हिंदी का थोड़ा गाना गाने वाला हूँ गलती हो गया तो माफ करना मेरे को इतना हिंदी नहीं आता है अभी शुरू करते हैं गाना पहले क्या गाना से शुरू करेगा शुक्र गाना गाओ में लिपटा हुआ मैं गुजर जाऊंगा तुमको छू के अगर मन हो तो रोक लेना ठहर जाऊंगा इन लबों पे मैं देखो या ना देखो तुम मुझको महसूस करना बस इतना है तुमसे कहना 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 मैं रहूं या ना रहूं तुम मुझ में कहीं बाकी रहना मुझे नींद आए जो आखिरी तुम ख्वाबों में आते रहना बस इतना है तुमसे कहना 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 और कꯩꯅꯣꯗꯣ ꯑꯅꯧꯕ ꯂꯦꯇꯦꯁ ꯑꯣꯏꯕꯗꯤ ꯑꯩꯈꯣꯏ ꯃꯣꯍꯝꯃꯗ ꯐꯦꯖꯅ ꯁꯛ ꯁꯦꯝ ꯂꯩꯇꯥꯏꯅꯦ ꯃꯥꯅ ꯅꯛꯀꯤ ꯏꯟꯗꯤꯌꯥꯟ ꯑꯥꯏꯗꯜ ꯇꯧꯈꯤꯕꯗꯣ ꯑꯁ ꯀꯥꯎꯏꯅꯦ ꯈꯪꯗꯦꯅꯦ ꯑꯗꯨꯝ ꯑꯗꯨꯗꯤ ꯍꯤꯃꯦꯁ ꯔꯦꯁꯃꯤꯌꯥꯅ ꯁꯛꯄ ꯀꯩꯅꯣꯗꯣ यादों के कैदों में गिरफ्तार हो गया दिल इधर ꯑꯁꯥꯃꯤꯁ ꯇꯧꯔꯣꯁꯦ ꯕꯤꯍꯥꯔꯤꯔ ꯃꯗ꯭ꯔꯥꯁꯤꯔ ꯑꯁꯥꯃꯤ ꯇꯥꯕ꯭ꯔꯣ ꯑꯗꯨ असम का गाना गाएगा हो तो वाला मोय गांधी न गदय गांधी न गदय हो तो सोनाय মই খাও তুমি মাজনী জয়া নগদয় জয়া নগদয় তোমাকে মোৰ ভাল পাওঁ লেহাহিব পুৰে কথা শুনি লিপনিও তুমি নকমান মনে মনে আসিলি तर जाते मोरे के मन অতলা মই কান্দি নগদয় গান্ধী নগদয় অত সোনাই মই খাম দেখা কিলদয় আমারও আছে মন হিয় মোর কারোবাকে দি দীপনে দনানো সিনা আময়ে দুনিয়া মজুন হাইলে নাই কারা পরিনে পুরা ইয়তানে কা দাই মোধামে গাদে আশা হল খবু মদে বন বন বন্ধু মরে আশা হল খবু মন বন্ধু মো বন্ধ করে অতলা মই গান্ধী নগদয় গান্ধী নগদয় অত সোনাই মই খাও Yeah. But nice song. English di khang na English kide. I so long len to ba kaino.
इंग्लिश के लिए अल्फा में टाइटैनिक की तो सारखे या शुरू करता हूँ इंग्लिश का फेमस टाइटैनिक का सॉन्ग। Every night in my dream, I see you, I feel you. That is how I know you go. For a crystal distant is paints beauty in us. You are come to show you go. Near, far, wherever you are, I believe that the heart of my heart on you go. Once more, you open the door and you read my heart gone on you go. या और क्या और हिंदी नया नया सॉन्ग गाना गाओ। हिंदी का भी गाएगा। गाएगा। हुआ मस्ताना हुआ तेरी चाहत में कितना फसाना हुआ। तेरे आने की खुशबू तेरे जाने का मंजर तुझे मिलना पड़ेगा अब जमाना हुआ। सदाएं सुनो जफाएं सुनो मुझे प्यार हुआ था इकरार हुआ था। ये तमन्ना हमें तुम्हें दुल्हन बनाए तेरे हाथों पे मेहंदी अपना नाम की सजाए। तेरे ले बलाए तेरे सदके उतारे। ये तमन्ना हमें तुम्हें अपना बना ले। नहीं मुश्किल वफा जरा देखो यहाँ तेरी आँखों में बसता है मेरा जहाँ। कभी सुन तो जरा ना सका मेरी दुनिया तुम ही हो तुम ही आसरा। सदाएं सुनो दुआएं सुनो मुझे प्यार हुआ था इकरार हुआ था। मुझे प्यार हुआ था इकरार हुआ था। ꯑꯩꯈꯣꯏꯒꯤ ꯃꯅꯤꯄꯨꯔꯒꯤꯗꯀꯣ ꯑꯃ ꯂꯩꯕꯅꯦ ꯑꯩꯈꯣꯏꯒꯤ ꯀꯩꯅꯣꯅ ꯁꯛꯄ ꯀꯔꯝꯕꯅꯣ ꯗꯤꯅꯦꯁꯀꯤ ꯏꯁꯩ ꯃꯌꯦꯛꯇꯣ ꯅꯪ ꯂꯥꯛꯂꯝꯃꯤ ꯅꯪ ꯂꯥꯛꯂꯝꯃꯦ ꯅꯣꯡꯃ ꯂꯥꯛꯂꯝꯃꯤ ꯊꯥꯕꯜ ꯐꯔꯕ ꯅꯣꯡꯃ ꯍꯥꯏꯕ꯭ꯔꯣ ꯅꯣꯡꯃ ꯂꯥꯛꯂꯝꯃꯤ ꯊꯥꯕꯜ ꯐꯔꯕ ꯑꯍꯤꯡꯁꯤꯗ nung laklammi thawal faraba ahingduda nungsibay laynam poduna haydura 예 adu bhai liramina kaawreni isaise are ngakhtang wari ama lep marakte sakchese ngakhtang pothago ꯑꯣꯏ liramina ko kaawre isaise yengde pasanga marakte ꯑꯗꯨꯝ ꯁꯛꯄ ꯀꯥꯏꯗꯦ ꯑꯗꯨꯅꯤ ꯍꯧꯖꯤꯛꯁꯦ ꯅꯪ ꯗꯦꯠ ꯀꯌꯥꯗꯅꯣ ꯊꯣꯛꯂꯛꯄ ꯍꯥꯏꯗꯣ ꯀꯥꯎꯔꯦ dero surprise tawnin hena amrang ꯅꯪꯒꯤ ꯁꯔꯄ꯭ꯔꯥꯏꯖꯁꯨ ꯀꯨꯏꯗ꯭ꯔꯕꯅꯤꯅꯦ বন্ধু লাইত্রো
Nachan nache leitro. Hayang kanano an tawraktana lawkhalaktan. Yum dam ta leitida. Hmm. Aidi layum dusi inano pang khale ang. Hmm. Now baga nanga ka. Inano pa ni le. Oh. Ningo no ti pan kare Kar paliba. kay raw to. Mai lapi hai. Koi ire 2022 to. Hmm. Nangi makaro ba. Ati da hum su bani da. Mai. Anna pantho ba. Ay ino class 9 kare ko pan. Hmm. Yam nauri ngai pan. 2016 to. Hmm. Azoi kento do. Surprise hoin tawro. Hmm. Price on tawrage. Ado hujikki thengjil le. Nang dung khirodro. Ay tum na tamin pare din matang hayeng tum ko kento se. Ayo hujik philang sudok saba. Bare bare. Price sa gan jaba. Hayeng chong ko tawsi isai to kaim gan se. Ai Okay le ga nang tawse YouTube da kaim masigi. khai phauhan ga ne. Oh isaido hayeng tum aigi channel gi site tum taro sakhibdu ko. Hayeng video si tum thagal ani ngairo. Hmm. Thamage. Hoi hoi.